ꯃꯇꯝꯁꯦ ꯑꯩꯅ ꯅꯨꯡꯁꯤꯖꯕ ꯅꯨꯄꯥ ꯑꯃ ꯀꯥꯏꯅꯕꯒꯤ ꯌꯥꯝꯅ ꯊꯋꯥꯏ ꯅꯨꯡꯉꯥꯏꯇꯕ ꯃꯇꯝꯅꯤ꯫ ꯑꯩꯅ ꯍꯥꯟꯅ ꯈꯪꯅꯕ ꯅꯨꯄꯥꯁꯤꯒꯤ ꯃꯔꯝꯗ ꯃꯌꯥꯝꯗ ꯍꯥꯟꯅ ꯈꯔ ꯍꯥꯏꯖꯒꯦ꯫ ꯑꯩꯒ ꯍꯥꯟꯅ ꯈꯪꯅꯔꯝꯕ ꯅꯨꯄꯥꯁꯤꯒꯤ ꯃꯃꯤꯡꯁꯦ ꯇꯣꯟꯗꯣꯟꯕ ꯀꯧꯏ꯫ ꯃꯥ ꯃꯁꯛ ꯐꯖꯩ꯫ ꯃꯥꯒ ꯑꯩꯒꯁꯦ ꯍꯤꯌꯥꯡꯊꯥꯡ ꯂꯥꯏꯔꯦꯝꯕꯤ ꯏꯃꯥ ꯈꯨꯔꯨꯝꯕꯗ ꯊꯦꯡꯅꯔꯛꯄꯅꯦ꯫ ꯃꯌꯥꯝ, ꯑꯩꯗꯤ ꯁꯛ ꯐꯖꯗꯦ, ꯑꯗꯨꯕꯨ ꯁꯝꯗꯤ ꯌꯥꯝ ꯐꯩ, ꯁꯥꯡꯉꯦ꯫ ꯑꯗꯨꯅ ꯀꯦꯕꯗꯗꯤ ꯐꯖꯕ ꯑꯣꯏ꯫ ꯅꯨꯃꯤꯠꯁꯤꯗ ꯑꯩꯁꯨ ꯏꯃꯥꯟꯅꯕꯤ ꯑꯅꯤ ꯑꯃꯒ ꯂꯥꯏꯔꯦꯝꯕꯤ ꯏꯃꯥꯕꯨ ꯈꯨꯔꯨꯝꯂꯒ ꯊꯣꯛꯂꯛꯑꯦ꯫ ꯌꯨꯝꯗ ꯍꯜꯂꯝꯗꯥꯏꯒꯤ ꯃꯤꯀꯨꯞꯇ ꯅꯨꯄꯥ ꯑꯅꯤ ꯑꯃꯅ ꯑꯩꯈꯣꯏꯒꯤ ꯇꯨꯡꯗ ꯁꯨꯝ ꯏꯟꯅꯔꯛꯑꯦ꯫ ꯑꯗꯨꯒ ꯅꯨꯄꯥ ꯑꯃꯅ "ꯑꯩꯒꯤ ꯅꯝꯕꯔ ꯑꯝꯇ ꯄꯤꯕꯤꯔꯝꯃꯣ, ꯏꯃꯥꯟꯅꯕꯅ ꯁꯣꯝꯁꯦ ꯄꯥꯝꯖꯩꯅ ꯍꯥꯏ" ꯍꯥꯏꯕꯗꯒꯤ ꯑꯩꯁꯨ ꯅꯨꯄꯥꯗꯨꯗ ꯌꯦꯡꯉꯨꯕ ꯃꯇꯝꯗ ꯅꯨꯄꯥꯗꯣ ꯃꯁꯛ ꯌꯥꯝ ꯐꯖꯔꯝꯃꯦ꯫ ꯍꯦꯛ ꯌꯦꯡꯕ ꯃꯇꯝꯗ ꯑꯩꯁꯨ ꯑꯗꯨꯝ ꯈꯣꯏꯗꯥꯖꯔꯦ꯫ ꯃꯁꯤꯗꯒꯤ ꯑꯩꯒꯤ ꯅꯝꯕꯔꯗꯣ ꯄꯤꯔꯝꯃꯦ꯫ ꯐꯣꯟꯗ ꯋꯥꯔꯤ ꯑꯗꯨꯝ ꯁꯥꯟꯅꯔꯦ꯫ ꯏꯕꯥꯅꯤ ꯂꯥꯏꯔꯦꯝꯕꯤꯗ ꯎꯅꯈꯤꯕ ꯅꯨꯃꯤꯠ ꯑꯗꯨꯗꯒꯤ ꯑꯃꯨꯛꯇ ꯎꯅꯗ꯭ꯔꯤ꯫ ꯐꯣꯟꯗꯗꯤ ꯋꯥꯔꯤ ꯑꯗꯨꯝ ꯁꯥꯟꯅꯩ꯫ ꯑꯩꯗꯤ ꯄꯨꯟꯁꯤꯗ ꯑꯍꯥꯟꯕ ꯅꯨꯡꯁꯤꯕꯒ ꯑꯣꯏꯕꯒ ꯄꯥꯝꯖꯔꯨꯕꯒ ꯇꯁꯦꯡꯅ ꯅꯨꯡꯁꯤꯕ ꯍꯥꯏꯕꯗꯣ ꯑꯣꯏꯔꯨꯔꯦ꯫ ꯅꯨꯃꯤꯠꯁꯦ ꯃꯥ ꯃꯊꯟꯇ ꯂꯥꯛꯀꯦ, ꯅꯪꯁꯨ ꯅꯊꯟꯇ ꯊꯣꯛꯂꯛꯑꯣ, ꯏꯕꯥꯅꯤ ꯎꯅꯁꯦ ꯍꯥꯏꯔꯛꯑꯦ꯫ ꯑꯗꯨꯕꯨ ꯑꯩꯗꯤ ꯏꯊꯟꯇ ꯊꯣꯛꯂꯛꯄꯗꯣ ꯏꯀꯥꯏ, ꯇꯜꯂꯦꯅ ꯍꯥꯏ꯫ ꯑꯩꯒ ꯏꯃꯥꯟꯅꯕꯤ ꯑꯃꯒ ꯊꯣꯛꯃꯤꯟꯅꯔꯦ꯫ ꯂꯝꯕꯤ ꯃꯇꯥꯏꯗ ꯉꯥꯏꯍꯥꯛꯇꯪ ꯋꯥꯔꯤ ꯁꯥꯟꯅꯔꯒ ꯃꯥ ꯆꯠꯂꯒꯦ ꯍꯥꯏꯔꯝꯃꯒ ꯑꯗꯨꯃꯛ ꯆꯠꯈ꯭ꯔꯦ꯫ ꯏꯕꯥꯅꯤ ꯎꯅꯔꯨꯔꯕ ꯃꯇꯨꯡꯗ ꯅꯣꯡꯃ ꯃꯥꯅ ꯑꯩꯉꯣꯟꯗ ꯍꯥꯏꯔꯛꯑꯦ, "ꯅꯪꯁꯦ ꯂꯥꯏ ꯈꯨꯔꯨꯝꯐꯝꯗ ꯊꯦꯡꯅꯕ ꯃꯁꯛꯀ ꯍꯧꯖꯤꯛꯀ ꯌꯥꯝ ꯃꯥꯟꯅꯗꯦ꯫" ꯑꯩꯅ "ꯀꯩꯗꯧꯔꯒꯦ, ꯊꯤꯔꯝꯃꯤꯔꯥ?"ꯅ ꯍꯪꯕꯗ, "ꯑꯗꯨꯒꯤ ꯅꯠꯇꯦ, ꯍꯧꯖꯤꯛꯅ ꯅꯪꯁꯦ ꯑꯉꯥꯡ ꯃꯥꯜꯂꯦ, ꯂꯥꯏ ꯈꯨꯔꯨꯝꯐꯝꯗ ꯊꯦꯡꯅꯕꯗꯅ ꯅꯪꯁꯦ ꯃꯄꯨꯡ ꯐꯥꯕꯤ ꯂꯩꯁꯥꯕꯤ ꯃꯥꯜꯂꯦꯅ" ꯍꯥꯏꯔꯛꯑꯦ꯫ ꯑꯗꯨꯒ ꯃꯥꯗꯤ ꯁꯦꯅꯤꯌꯔꯅꯦ, ꯑꯩꯉꯣꯟꯗꯒꯤ ꯆꯍꯤ ꯐꯅꯌꯥꯝ ꯑꯗꯨꯝ ꯍꯜꯂꯝꯅꯤ꯫ ꯃꯥꯁꯦ ꯑꯩꯉꯣꯟꯗ ꯐꯣꯟ ꯇꯣꯏꯅ ꯇꯧꯔꯛꯇ꯭ꯔꯦ꯫ ꯑꯩꯁꯨ ꯀꯥ ꯍꯦꯟꯅ ꯂꯣꯏꯅꯕ ꯑꯣꯏꯗꯕꯅꯤꯅ ꯏꯁꯥꯗ ꯏꯀꯥꯏꯕ ꯑꯗꯨꯝ ꯐꯥꯎꯋꯦ꯫ ꯑꯗꯨꯅ ꯑꯩ ꯃꯉꯣꯟꯗ ꯁꯨꯝ ꯇꯧꯕꯁꯨ ꯏꯀꯥꯏꯕꯗꯒꯤ ꯑꯩ ꯐꯣꯟꯗꯣ ꯇꯧꯗ꯭ꯔꯦ꯫ ꯃꯥꯅꯁꯨ ꯇꯧꯔꯛꯇꯦ꯫ ꯃꯁꯤꯗꯒꯤ ꯑꯗꯨꯝ ꯏꯕꯥꯅꯤꯁꯦ ꯂꯥꯞꯊꯣꯛꯅꯔꯦ꯫ ꯑꯩꯅ ꯈꯜꯂꯦ, ꯃꯥꯒꯤꯁꯦ ꯑꯩꯕꯨ ꯅꯨꯡꯁꯤꯗꯕꯒꯤ, ꯄꯥꯝꯗꯕꯒꯤ ꯑꯣꯏꯔꯝꯃꯅꯤꯅ꯫ ꯑꯍꯥꯟꯕ ꯅꯨꯡꯁꯤꯕ ꯀꯥꯏꯅꯈꯤꯕꯒꯤ ꯅꯨꯡꯉꯥꯏꯇꯅ ꯂꯩꯔꯤꯉꯩ ꯃꯔꯛꯁꯤꯗ ꯑꯩꯈꯣꯏꯒꯤ ꯗꯗꯥ ꯊꯣꯛꯄ ꯑꯃꯒꯤ ꯃꯃꯥꯟꯅꯕ ꯑꯃ ꯍꯦꯛ ꯍꯦꯛ ꯇꯣꯏꯅ ꯗꯗꯥ ꯍꯣꯏꯗ ꯂꯥꯛꯑꯦ꯫ ꯃꯥꯒꯤ ꯃꯃꯤꯡꯅ ꯊꯣꯏꯍꯟ ꯀꯧꯋꯦ꯫ ꯃꯁꯛꯇꯤ ꯐꯖꯗꯦ, ꯀꯨꯆꯨ ꯃꯨꯔꯒ ꯃꯆꯤꯟ ꯈꯔ ꯇꯨꯝꯃꯦ꯫ ꯑꯩꯅ ꯗꯗꯥ ꯍꯣꯏꯗ ꯆꯠꯄ ꯃꯇꯝꯁꯤꯗ ꯗꯗꯥꯅ ꯑꯩꯉꯣꯟꯗ ꯍꯥꯏ, "ꯕꯦꯝꯃ, ꯅꯪꯁꯦ ꯅꯣꯏ ꯗꯥ ꯊꯣꯏꯍꯟꯅ ꯍꯥꯏꯅꯕꯤꯌꯣ ꯍꯥꯏ꯫ ꯈꯪꯅꯔꯣ ꯀꯩꯅꯣ? ꯃꯤ ꯅꯨꯄꯤ ꯑꯃꯠꯇ ꯀꯣꯏꯗꯕꯅꯦ" ꯍꯥꯏꯔꯛꯑꯦ꯫ ꯑꯩꯒ ꯗꯗꯥꯒꯁꯦ ꯍꯥꯟꯅꯗꯒꯤ ꯍꯧꯅ ꯈꯔ ꯀꯣꯏꯅꯗꯦ, ꯑꯗꯨꯝ ꯗꯣꯡ ꯗꯣꯡ ꯉꯥꯡꯅꯩ꯫ ꯑꯩꯅ ꯇꯥꯅꯤꯡꯗꯦ, ꯃꯤ ꯇꯥꯅꯤ ꯍꯥꯏꯔꯝꯃꯒ ꯌꯨꯝꯗ ꯂꯥꯛꯑꯦ꯫ ꯑꯗꯨꯒꯗꯤ ꯑꯉꯥꯡꯁꯤꯡꯅꯁꯨ ꯑꯩ ꯎꯕ ꯈꯨꯗꯤꯡꯒꯤ ꯊꯣꯏꯍꯟ ꯂꯥꯛꯎꯔꯦꯅ ꯑꯗꯨꯝ ꯂꯛꯅꯔꯛꯑꯦ꯫ ꯐꯅ ꯀꯣꯏꯅꯗ꯭ꯔꯁꯨ, ꯅꯨꯡꯁꯤꯅꯗ꯭ꯔꯁꯨ, ꯃꯌꯥꯝ ꯆꯪꯗꯅ ꯁꯨꯝ ꯂꯛꯅꯔꯛꯄꯗꯒꯤ ꯗꯥ ꯊꯣꯏꯍꯟꯒ ꯑꯩꯒꯁꯦ ꯎꯅꯕ ꯃꯇꯝꯗ ꯏꯀꯥꯏꯕ ꯐꯥꯎꯅꯔꯦ꯫ ꯗꯗꯥꯁꯤꯅ ꯑꯩꯉꯣꯟꯗ ꯍꯥꯏ, "ꯑꯁꯦꯡꯕꯩꯅꯦ ꯕꯦꯝꯃ, ꯃꯤ ꯅꯨꯄꯤ ꯑꯝꯇ ꯀꯣꯏꯖꯗꯕꯅꯦ꯫ ꯅꯪꯒꯤ ꯅꯝꯕꯔꯗꯣ ꯑꯩ ꯄꯤꯈ꯭ꯔꯅꯤꯅ" ꯍꯥꯏꯔꯛꯑꯦ꯫ ꯑꯩꯅ "ꯄꯤꯗ ꯄꯤꯔꯝꯃꯨ, ꯀꯩꯗꯧꯒꯦ ꯌꯦꯡꯉꯣꯅ" ꯍꯥꯏꯔꯝꯃꯦ꯫ ꯑꯗꯨꯒꯗꯤ ꯃꯥꯗꯤ ꯑꯁꯦꯡꯕꯩ ꯅꯝꯕꯔꯗꯣ ꯗꯥ ꯊꯣꯏꯍꯟꯗ ꯄꯤꯔꯝꯃꯦ꯫ ꯑꯩꯉꯣꯟꯗ ꯃꯦꯁꯦꯖ ꯊꯥꯔꯛꯑꯦ꯫ ꯃꯁꯤꯗꯒꯤ ꯃꯥꯒ ꯑꯩꯒꯁꯦ ꯄꯥꯎ ꯑꯗꯨꯝ ꯐꯥꯎꯅꯔꯦ꯫ ꯑꯩꯁꯨ ꯈꯜꯂꯦ, ꯑꯩꯅ ꯃꯁꯛ ꯐꯖꯕ ꯄꯥꯝꯃꯨꯕ ꯍꯧꯅꯗꯦ, ꯃꯁꯤꯅ ꯑꯗꯨꯝ ꯐꯔꯦ꯫ ꯀꯅꯥꯅꯣ ꯀꯔꯤꯅꯣꯁꯨ ꯈꯪꯕ, ꯗꯗꯥꯅꯁꯨ ꯈꯪꯕꯅꯤꯅ ꯈꯜꯂꯒ ꯑꯩ ꯃꯥꯒ ꯈꯪꯅꯔꯦ꯫ ꯑꯁꯨꯝ ꯈꯪꯅꯕ ꯄꯥꯎ ꯐꯥꯎꯅꯕꯗꯒꯤ ꯗꯤꯋꯥꯂꯤ ꯃꯇꯝ ꯌꯧꯁꯤꯜꯂꯛꯑꯦ꯫ ꯃꯇꯝꯁꯤꯗ ꯏꯃꯥꯟꯅꯕꯤ ꯅꯥꯎꯕꯤ ꯀꯧꯕ ꯑꯃ ꯂꯩ꯫ ꯃꯥꯅ ꯑꯩꯉꯣꯟꯗ ꯃꯥꯒ ꯈꯪꯅꯕ ꯅꯨꯄꯥꯒꯤ ꯃꯃꯥꯒꯤ ꯗꯤꯋꯥꯂꯤꯒꯤ ꯐꯤ ꯑꯃꯒ ꯐꯅꯦꯛ ꯑꯃꯒ ꯄꯤꯒꯦ, ꯑꯝꯇ ꯂꯩꯃꯤꯟꯅꯔꯨꯁꯦꯅ ꯑꯩꯉꯣꯟꯗ ꯍꯥꯏꯔꯛꯑꯦ꯫ ꯃꯁꯤꯗꯒꯤ ꯏꯕꯥꯅꯤ ꯆꯠꯂꯒ ꯂꯩꯃꯤꯟꯅꯔꯨꯔꯦ꯫ ꯂꯩꯔꯨꯔꯒ ꯍꯜꯂꯛꯄꯒꯤ ꯂꯝꯕꯤꯗ ꯅꯥꯎꯕꯤꯅ ꯍꯥꯏ, "ꯅꯣꯏꯒꯤꯗꯤ ꯄꯤꯔꯣꯏꯗ꯭ꯔꯣ? ꯄꯤꯕꯤꯌꯣ ꯀꯩꯅꯣꯅ" ꯍꯥꯏꯔꯛꯑꯦ꯫ ꯑꯩꯅ "ꯇꯜꯂꯦꯗ, ꯃꯤꯅ ꯌꯥꯝ ꯄꯥꯝꯕ ꯇꯥꯅꯤ" ꯍꯥꯏꯕꯗ, "ꯀꯩꯒꯤ? ꯅꯨꯄꯥꯗꯒꯤ ꯈꯛꯇꯪ ꯂꯧꯕꯗꯣ ꯇꯟꯗ꯭ꯔꯣ? ꯅ꯭ꯌꯨ ꯌꯔꯗ ꯃꯣꯏꯅ ꯑꯃꯨꯛ ꯄꯤꯔꯛꯇꯣꯏꯅꯦꯅ" ꯍꯥꯏꯔꯛꯑꯦ꯫ ꯑꯩ ꯈꯪꯗꯦ, ꯋꯥꯈꯜ ꯈꯟꯈꯤꯒꯦꯅ ꯍꯥꯏꯔꯝꯃꯒ ꯌꯨꯝꯗ ꯂꯥꯛꯑꯦ꯫ ꯄꯨꯛꯅꯤꯡꯁꯤꯁꯨ ꯏꯅꯧꯇ ꯅꯧꯋꯦ꯫ ꯑꯩ ꯗꯥ ꯊꯣꯏꯍꯟꯒꯤ ꯃꯃꯥꯒꯤ ꯄꯤꯁꯤꯔꯅ ꯈꯜꯂꯦ꯫ ꯏꯁꯥꯁꯤꯁꯨ ꯏꯊꯟꯗ ꯄꯪꯍꯥꯗ ꯍꯔꯥꯎꯋꯦ꯫ ꯍꯣꯏꯗ, ꯄꯤꯒꯦꯅ ꯈꯜꯂꯒ ꯑꯩꯁꯨ ꯏꯃꯥꯗꯒꯤ ꯄꯩꯁꯥ ꯈꯔ ꯂꯧꯔꯦ꯫ ꯑꯗꯨꯒ ꯅꯥꯎꯕꯤ ꯍꯧꯔꯒ ꯃꯣꯏ ꯃꯃꯥꯒꯤ ꯐꯤꯒ ꯑꯆꯥꯄꯣꯠ ꯈꯔꯒ ꯂꯩꯔꯒ ꯄꯦꯛ ꯇꯧꯍꯜꯂꯦ꯫ ꯑꯩꯅ ꯗꯥ ꯊꯣꯏꯍꯟꯗ ꯑꯝꯇ ꯂꯥꯛꯑꯣꯅ ꯍꯥꯏ꯫ ꯃꯥꯅ "ꯀꯩꯒꯤꯅꯣ? ꯍꯟꯗꯛꯇꯤ ꯑꯩ ꯆꯠꯄ ꯂꯥꯡꯕꯒ ꯄꯥꯝꯗꯦꯅ ꯍꯥꯏꯔꯛꯏ꯫ ꯑꯩꯅ ꯂꯥꯛꯇ ꯂꯥꯛꯑꯣ, ꯀꯨꯏꯔꯣꯏ, ꯉꯥꯏꯍꯥꯛꯇꯪ ꯂꯥꯛꯑꯝꯃꯒ ꯆꯠꯂꯣ ꯍꯥꯏꯕꯗꯒꯤ ꯃꯥꯁꯨ ꯍꯣꯏ ꯍꯥꯏꯔꯛꯏ꯫ ꯑꯩ ꯏꯃꯥꯟꯅꯕꯤ ꯅꯥꯎꯕꯤꯒ ꯑꯗꯨꯃꯛ ꯆꯠꯂꯦ꯫ ꯑꯗꯨꯒ ꯗꯤꯋꯥꯂꯤꯒꯤ ꯒꯤꯐꯅꯦ ꯍꯥꯏꯔꯒ ꯄꯣꯠꯇꯣ ꯄꯤ꯫ ꯃꯥꯅ ꯀꯩꯅꯣ ꯑꯗꯨꯕꯣꯅ ꯍꯪꯉꯛꯑꯦ꯫ ꯑꯩꯅ ꯅꯌꯨꯝꯗ ꯌꯦꯡꯉꯨꯔꯣꯅ ꯍꯥꯏ꯫ ꯃꯥꯁꯨ ꯍꯣꯏ, ꯌꯨꯝꯗ ꯑꯣꯏꯅ ꯌꯦꯡꯉꯨꯔꯒꯦ, ꯆꯠꯂꯒꯦꯅ ꯍꯥꯏꯔꯝꯃꯒ ꯑꯗꯨꯃꯛ ꯆꯠꯈ꯭ꯔꯦ꯫ ꯃꯌꯨꯝ ꯌꯧꯔꯒ ꯑꯩꯗꯤ ꯄꯣꯠꯇꯣ ꯌꯦꯡꯉꯒ ꯍꯔꯥꯎꯅ ꯐꯖꯅ ꯍꯥꯏꯔꯛꯀꯗ꯭ꯔꯥ ꯈꯜꯂꯨꯕꯅꯦ꯫ ꯑꯗꯨꯒꯗꯤ ꯅꯪꯗꯤ ꯑꯩꯁꯦ ꯌꯥꯝ ꯄꯥꯝꯃꯒ ꯂꯩꯔꯝꯃꯤꯖꯥꯠꯅꯤ꯫ ꯑꯗꯣ ꯄꯤꯒꯦꯅ ꯄꯤꯔꯗꯤ ꯑꯩꯒꯤꯁꯨ ꯐꯨꯔꯤꯠ ꯑꯃ ꯄꯤꯔꯛꯎ ꯌꯥꯗ꯭ꯔꯅ ꯍꯥꯏꯔꯛꯏ꯫ ꯑꯩ ꯃꯥꯅ ꯍꯥꯏꯅꯤ ꯍꯥꯏꯔꯣꯏ ꯈꯪꯗꯅ ꯐꯠ ꯍꯥꯏꯖꯤꯜꯂꯛꯄꯗꯨꯗ ꯏꯊꯟꯗ ꯏꯀꯥꯏꯕꯁꯨ ꯐꯥꯎꯔꯦ꯫ ꯍꯣꯏ, ꯃꯊꯪꯗ ꯄꯤꯔꯛꯀꯦꯅ ꯈꯨꯝꯖꯤꯜꯂꯦ꯫ ꯑꯗꯨꯕꯨ ꯑꯃꯨꯛꯁꯨ ꯈꯟꯇꯣꯛꯑꯦ, ꯃꯥꯒꯤꯁꯦ ꯏꯆꯝ ꯆꯝꯖꯕ ꯃꯥꯜꯂꯤ, ꯋꯥ ꯉꯥꯡꯕ ꯍꯩꯇꯕꯒꯤ ꯑꯣꯏꯔꯝꯅꯤ ꯈꯜꯂꯒ ꯑꯩ ꯀꯩꯁꯨ ꯈꯟꯖꯟꯗ꯭ꯔꯦ꯫ ꯑꯁꯨꯝꯅ ꯃꯇꯝꯁꯨ ꯁꯨꯝ ꯍꯧꯈꯤꯕꯅ ꯆꯍꯤ ꯂꯣꯏꯁꯤꯜꯂꯛꯏ, ꯅ꯭ꯌꯨ ꯌꯔ ꯅꯛꯁꯤꯜꯂꯛꯏ꯫ ꯃꯇꯝꯁꯤꯗ ꯏꯃꯥꯟꯅꯕꯤ ꯅꯥꯎꯕꯤꯅ, "ꯕꯦꯝꯃ, ꯑꯩꯒꯤꯗꯤ ꯑꯩꯈꯣꯏ ꯁꯥꯏꯅ ꯍꯟꯗꯛꯇꯤ ꯄꯩꯁꯥ ꯄꯥꯏꯗꯦ, ꯑꯗꯨꯅ ꯑꯩꯒꯤ ꯁꯦꯝꯄꯨ ꯑꯃꯒ ꯐꯨꯔꯤꯠꯀ ꯂꯩꯔꯦ ꯍꯥꯏ꯫ ꯑꯗꯣ ꯅꯣꯏꯒꯤꯗꯤ ꯀꯩ ꯄꯤꯅꯤ ꯍꯥꯏꯔꯛꯀꯦꯅ ꯍꯪꯂꯛꯏ꯫ ꯑꯩꯅ, "ꯈꯪꯗꯦꯍꯦ, ꯄꯤꯔꯛꯀꯗ꯭ꯔꯥ ꯄꯤꯔꯛꯑꯣꯏꯗ꯭ꯔꯥ ꯒ꯭ꯌꯥꯟ ꯇꯥꯗꯦ꯫ ꯋꯥꯕꯨ ꯈꯪꯕ ꯃꯤ ꯃꯥꯟꯗꯦꯅ" ꯀꯟꯊꯣꯛꯑꯒ ꯉꯥꯡꯉꯤ꯫ ꯅꯥꯎꯕꯤꯅ ꯍꯥꯏ, "ꯏꯁ, ꯄꯤꯔꯛꯀꯅꯤ ꯅꯪꯁꯨ꯫ ꯅꯪꯅ ꯗꯤꯋꯥꯂꯤꯗ ꯄꯤꯔꯤꯗꯣ ꯃꯥꯅ ꯑꯃꯨꯛ ꯅ꯭ꯌꯨ ꯌꯔꯗ ꯍꯜꯂꯛꯀꯗꯕꯅꯦ" ꯍꯥꯏꯔꯛꯏ꯫ ꯃꯗꯨꯗ ꯑꯩꯁꯨ, "ꯈꯪꯗꯦꯗ, ꯄꯤꯔꯛꯀꯦꯔꯥ ꯄꯤꯔꯣꯏꯔꯥ ꯃꯥꯏ ꯊꯣꯛꯄ ꯇꯧꯖꯅꯤꯅ" ꯍꯥꯏꯔꯝꯃꯦ꯫ ꯅ꯭ꯌꯨ ꯌꯔ ꯅꯨꯃꯤꯠꯁꯨ ꯅꯨꯃꯤꯠ ꯅꯤꯅꯤꯇ ꯉꯥꯏꯔꯦ꯫ ꯗꯥ ꯊꯣꯏꯍꯦꯟꯁꯨ ꯍꯟꯗꯛꯁꯦ ꯀꯣꯜ ꯏꯇꯧ ꯇꯧꯔꯛꯇꯦ꯫ ꯃꯥꯁꯦ ꯀꯔꯤ ꯇꯧꯕꯅꯣ, ꯀꯔꯤ ꯈꯟꯕꯅꯣ ꯈꯪꯗꯦ꯫ ꯑꯩꯅ ꯇꯧꯔꯨꯔꯁꯨ ꯃꯥꯁꯦ ꯋꯥꯔꯤ ꯁꯥꯟꯅꯅꯤꯡꯒꯨꯝ ꯁꯥꯟꯅꯅꯤꯡꯗꯒꯨꯝ ꯇꯧꯏ꯫ ꯑꯩ ꯃꯁꯤꯗꯒꯤ ꯇꯟꯗꯅ ꯑꯗꯨꯃꯛ ꯇꯧꯗ꯭ꯔꯦ꯫ ꯑꯗꯨꯕꯨ ꯑꯃꯨꯛꯁꯨ ꯐꯣꯟ ꯕꯦꯂꯦꯟꯁꯀ ꯌꯥꯎꯗ꯭ꯔꯖꯥꯠꯂꯥ, ꯀꯩꯗꯧꯔꯖꯥꯠꯅꯣ ꯈꯜꯂꯒ ꯑꯩ ꯀꯣꯜ ꯇꯧꯁꯤꯜꯂꯦ꯫ ꯑꯗꯨꯒꯗꯤ ꯃꯥꯅ, "ꯀꯔꯤ ꯂꯩꯔꯒꯦ ꯐꯣꯟ ꯇꯧꯔꯛꯏꯁꯦ?" ꯍꯥꯏꯔꯛꯏ꯫ ꯑꯩꯅ, "ꯁꯨꯝ ꯇꯧꯔꯛꯄꯅꯦ꯫ ꯗꯥ ꯊꯣꯏꯍꯦꯟꯅ ꯐꯣꯟ ꯇꯧꯔꯛꯇꯕꯗꯨꯗ ꯕꯦꯂꯦꯟꯁ ꯌꯥꯎꯗ꯭ꯔ ꯃꯥꯜꯂꯦꯅ ꯑꯗꯨꯒꯤ ꯇꯧꯔꯛꯄꯅꯦꯅ" ꯍꯥꯏꯔꯨꯕ ꯃꯇꯝꯗ ꯃꯥꯅ ꯍꯥꯏꯔꯛꯑꯦ, "ꯑꯩꯗꯤ ꯑꯗꯨꯒꯤ ꯃꯥꯟꯗꯦꯗ, ꯀꯩꯅꯣꯝ ꯈꯟꯕꯒꯤ ꯃꯥꯜꯂꯦꯅ"꯫ ꯑꯩꯅ, "ꯀꯔꯤꯅꯣ ꯈꯟꯗꯣꯏꯕꯣ? ꯑꯩꯗꯤ ꯈꯪꯗꯦꯅ" ꯍꯥꯏꯕ ꯃꯇꯝꯗ, "ꯅꯆꯤꯟ ꯊꯤꯔꯅꯣ, ꯅꯪꯅ ꯑꯩꯉꯣꯟꯗ ꯐꯣꯟ ꯇꯧꯔꯛꯏꯁꯦ ꯇꯧꯅꯤꯡꯅ ꯇꯧꯔꯛꯄ ꯃꯥꯟꯗꯦ, ꯀꯩꯅꯣꯝ ꯈꯟꯕ ꯃꯥꯜꯂꯦꯅ" ꯍꯥꯏꯔꯛꯑꯦ꯫ ꯑꯩꯅ, "ꯑꯗꯨ ꯀꯩꯅꯣ? ꯑꯗꯨꯝ ꯍꯥꯏꯔꯛꯑꯣꯅ" ꯍꯥꯏ꯫ ꯑꯗꯨꯁꯨ ꯑꯩꯅ ꯍꯥꯏꯔꯛꯑꯗꯤ ꯅꯪ ꯑꯃꯨꯛ ꯏꯀꯥꯏꯅꯤꯗꯅ ꯍꯥꯏꯔꯛꯑꯦ꯫ ꯃꯁꯤꯗꯒꯤ ꯑꯩꯅ ꯍꯥꯏꯔꯛꯑꯣꯅ ꯃꯉꯣꯟꯗ ꯇꯛꯄꯗꯒꯤ ꯃꯥꯅ ꯍꯥꯏꯔꯛꯑꯦ, "ꯅꯪꯅ ꯑꯩꯉꯣꯟꯗ ꯐꯣꯟ ꯇꯧꯔꯛꯏꯁꯦ ꯇꯧꯅꯤꯡꯅ ꯇꯧꯔꯛꯄ ꯃꯥꯟꯗꯦ꯫ ꯅꯪꯅ ꯑꯩꯉꯣꯟꯗ ꯗꯤꯋꯥꯂꯤꯒꯤ ꯄꯤꯈꯤꯕꯗꯨꯒꯤ ꯅ꯭ꯌꯨ ꯌꯔꯒꯤ ꯑꯣꯏꯅ ꯑꯩꯅ ꯑꯃꯨꯛ ꯄꯤꯔꯛꯅꯕ ꯇꯧꯔꯛꯄ ꯃꯥꯜꯂꯦ ꯅꯪꯒꯤꯁꯦꯅ" ꯍꯥꯏꯔꯛꯑꯦ꯫ ꯑꯩ ꯃꯥꯅ ꯑꯁꯨꯃꯥꯏꯅ ꯍꯥꯏꯔꯛꯄꯁꯤꯗ ꯏꯁꯥꯁꯦ ꯁꯥꯎꯅꯤꯡꯕ, ꯏꯀꯥꯏꯕꯅ ꯊꯛ ꯊꯛ ꯅꯤꯛꯑꯦ꯫ ꯑꯩ ꯐꯣꯟꯗꯣ ꯐꯠ ꯀꯛꯊꯠꯂꯦ꯫ ꯑꯗꯨꯒ ꯑꯩ ꯌꯥꯝ ꯀꯞꯄꯦ꯫ ꯑꯩꯅ ꯈꯜꯂꯨꯔꯤꯁꯤꯒ ꯃꯥꯅ ꯈꯜꯂꯝꯃꯤꯁꯤꯒ ꯑꯩꯁꯦ ꯀꯔꯤꯅꯣ ꯑꯁꯨꯛ ꯂꯥꯏꯕꯛ ꯊꯤꯕꯁꯤꯕꯣꯅ ꯈꯜꯂꯒ ꯅꯨꯃꯤꯠꯇꯣ ꯑꯩ ꯌꯥꯝ ꯀꯞꯄꯦ꯫ ꯁꯥꯎꯅꯤꯡꯕꯗꯒꯤ ꯑꯩꯅ ꯑꯩꯈꯣꯏ ꯗꯗꯥꯗꯨꯗ ꯑꯩꯅ ꯍꯥꯏꯔꯦ꯫ ꯗꯗꯥ ꯑꯗꯨꯅꯁꯨ ꯃꯗꯨ ꯃꯤꯗꯣ ꯁꯣꯅꯣ ꯑꯃ ꯆꯨꯕꯗꯧꯅ ꯍꯟꯗꯛꯁꯦ ꯂꯥꯛꯈꯤꯗ꯭ꯔꯦ꯫ ꯑꯩꯅ ꯐꯣꯟ ꯇꯧꯔꯁꯨ ꯅꯤꯡꯊꯤ ꯅꯨꯡꯉꯥꯏꯅ ꯑꯣꯜꯂꯛꯇꯦ꯫ ꯀꯔꯤꯗꯕꯨ ꯁꯥꯎꯅꯤꯡꯉꯤꯅꯣ ꯈꯪꯗꯦ꯫ ꯅꯪ ꯃꯉꯣꯟꯗ ꯐꯣꯟ ꯇꯧꯔꯨꯅꯨ, ꯃꯥꯅ ꯇꯧꯔꯛꯇ꯭ꯔꯤꯈꯩ ꯇꯧꯔꯨꯅꯨꯅ ꯍꯥꯏꯔꯛꯑꯦ꯫ ꯑꯩꯁꯦ ꯌꯨꯝꯗ ꯍꯜꯂꯛꯑꯒ ꯋꯥꯈꯜꯁꯦ ꯌꯥꯝ ꯅꯨꯡꯉꯥꯏꯇ꯭ꯔꯦ꯫ ꯑꯩꯅꯗꯤ ꯃꯥꯕꯨ ꯊꯃꯣꯏ ꯁꯦꯡꯅ ꯅꯨꯡꯁꯤꯔꯨꯕꯅꯦ꯫ ꯑꯗꯨꯒ ꯃꯥꯅ ꯑꯩꯅ ꯐꯣꯟ ꯇꯧꯕ ꯃꯇꯝꯗ ꯃꯥꯅꯗꯤ ꯑꯩꯁꯦ ꯅ꯭ꯌꯨ ꯌꯔꯒꯤ ꯒꯤꯐ ꯄꯥꯝꯕꯒꯤ ꯑꯣꯏꯅ ꯃꯥꯅ ꯉꯥꯡꯉꯛꯄꯁꯤꯗ ꯇꯁꯦꯡꯅ ꯅꯨꯡꯉꯥꯏꯇ꯭ꯔꯦ꯫ ꯑꯩꯁꯨ ꯅꯥꯎꯕꯤꯗ ꯑꯁꯦꯡꯕꯗꯣ ꯑꯗꯨꯝ ꯍꯥꯏꯔꯦ꯫ ꯇꯁꯦꯡꯅ ꯊꯃꯣꯏꯗꯗꯤ ꯏꯀꯥꯏꯕ ꯐꯥꯎꯋꯦ꯫ ꯅꯥꯎꯕꯤꯅ ꯍꯥꯏ, "ꯅꯣꯏ ꯗꯥꯗꯨꯅ ꯍꯦꯟꯅ ꯉꯥꯎꯈ꯭ꯔꯦ꯫ ꯁꯣꯅꯣ ꯆꯨꯕ ꯅꯨꯄꯥꯗꯣ ꯅꯠꯇ꯭ꯔꯗꯤ ꯁꯤꯅꯤꯡꯉꯥꯏ ꯂꯩꯇ꯭ꯔꯕꯣ? ꯇꯣꯛꯅꯔꯨ ꯌꯥꯔꯦ꯫ ꯃꯗꯨ ꯅꯨꯄꯥꯗꯣ ꯃꯕꯨꯛ ꯀꯌꯥ ꯁꯦꯡꯉꯣꯏꯅ" ꯍꯥꯏ꯫ ꯑꯩꯁꯨ ꯈꯜꯂꯦ, ꯍꯣꯏ, ꯑꯩ ꯅꯨꯄꯥ ꯑꯃꯠꯇ ꯊꯥꯖꯕ ꯊꯝꯂꯔꯣꯏ, ꯀꯅꯥꯕꯨꯁꯨ ꯊꯥꯖꯔꯔꯣꯏꯅ ꯈꯜꯂꯦ꯫ ꯊꯥ ꯑꯃꯔꯣꯝ ꯂꯩꯔꯒ ꯃꯥ ꯑꯩꯉꯣꯟꯗ ꯅꯨꯡꯉꯥꯏꯔꯤꯕꯣꯅ ꯃꯦꯁꯦꯖ ꯊꯥꯔꯛꯏ꯫ ꯑꯗꯨꯕꯨ ꯑꯩ ꯍꯟꯗ꯭ꯔꯦ꯫ ꯑꯃꯨꯛꯁꯨ ꯈꯜꯂꯦ, ꯃꯥꯒꯤꯁꯦ ꯄꯩꯁꯥ ꯂꯩꯇꯕꯒꯤ ꯏꯀꯥꯏꯗꯅ ꯇꯧꯔꯤꯖꯥꯠꯂꯥꯅ꯫ ꯑꯗꯨ ꯑꯣꯏꯔꯁꯨ ꯐꯖꯅ ꯍꯥꯏꯔꯛꯄ ꯌꯥꯏ ꯈꯜꯂꯒ ꯑꯩ ꯁꯥꯎꯅꯤꯡꯕꯗꯒꯤ ꯃꯦꯁꯦꯖꯇꯣ ꯍꯟꯗ꯭ꯔꯦ꯫ ꯑꯗꯨꯒ ꯑꯩ ꯁꯤꯝ ꯑꯃꯁꯨ ꯁꯤꯟꯗꯣꯛꯑꯦ꯫ ꯃꯥꯗꯣ ꯗꯗꯥꯍꯣꯏꯗ ꯑꯃꯨꯛ ꯂꯥꯛꯄ ꯎꯏ꯫ ꯑꯩ ꯃꯥ ꯂꯥꯛꯑꯦ ꯈꯪꯉꯗꯤ ꯗꯗꯥꯍꯣꯏꯗ ꯆꯠꯇꯦ, ꯃꯄꯥꯟꯁꯨ ꯊꯣꯛꯇꯦ꯫ ꯗꯗꯥꯅ ꯑꯩꯉꯣꯟꯗ ꯍꯥꯏꯔꯛꯑꯦ, "ꯅꯪ ꯃꯦꯁꯦꯖ ꯍꯜꯂꯛꯇꯦꯅ ꯊꯣꯏꯍꯦꯟꯅ ꯍꯥꯏꯔꯛꯑꯦꯅ" ꯑꯩꯉꯣꯟꯗ ꯇꯝꯃꯛꯑꯦ꯫ ꯑꯗꯨꯗꯒꯤ ꯑꯩꯁꯨ, ꯑꯩ ꯃꯗꯨ ꯅꯨꯄꯥꯗꯣ ꯈꯪꯅꯕ ꯇꯜꯂꯦ, ꯑꯩ ꯍꯧꯖꯤꯛꯇꯤ ꯑꯇꯣꯞꯄ ꯅꯨꯄꯥ ꯑꯃ ꯈꯪꯅꯔꯦꯅ ꯍꯥꯏꯖꯤꯟꯈ꯭ꯔꯦ꯫ ꯃꯁꯤꯗꯒꯤ ꯃꯥꯁꯨ ꯗꯗꯥ ꯍꯣꯏꯗ ꯑꯃꯨꯛ ꯑꯃꯨꯛ ꯂꯥꯛꯑꯝꯕꯗꯣ ꯂꯥꯛꯈꯤꯗ꯭ꯔꯦ꯫ ꯑꯩꯁꯨ ꯃꯥꯒꯤ ꯋꯥꯈꯜ ꯑꯃꯨꯛ ꯍꯟꯅ ꯈꯜꯂꯔꯣꯏ ꯍꯥꯏꯅ ꯈꯟꯈꯤꯗ꯭ꯔꯦ꯫ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ꯫ ꯑꯔꯣꯏꯕꯗ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫